ꯃꯌꯥꯝ ꯄꯨꯟꯁꯤꯗꯀꯣ ꯈ꯭ꯋꯥꯏꯗꯒꯤ ꯂꯥꯏꯕꯛ ꯊꯤꯕꯁꯦ ꯀꯔꯝꯕꯅꯣ ꯈꯪꯕ꯭ꯔꯥ? ꯑꯩꯒꯤ ꯃꯣꯠꯇꯣ ꯍꯥꯏꯔꯛꯀꯦꯕꯀꯣ, ꯃꯌꯥꯝꯒꯤꯁꯨ ꯀꯃꯦꯟꯇ ꯍꯥꯏꯕꯤꯔꯝꯃꯣ. ꯄꯨꯟꯁꯤꯗ ꯈ꯭ꯋꯥꯏꯗꯒꯤ ꯂꯥꯏꯕꯛ ꯊꯤꯕ ꯃꯤꯁꯦ ꯃꯍꯥꯛꯀꯤ ꯅꯨꯡꯁꯤꯕꯗꯣ ꯑꯗꯨ ꯐꯪꯍꯧꯗꯕ, ꯃꯍꯥꯛꯀ ꯂꯩꯃꯤꯟꯅꯕ ꯐꯪꯗꯕ, ꯑꯗꯨꯕꯨ ꯀꯧꯋꯦ ꯑꯩꯒꯤ ꯋꯥꯈꯜꯗꯗꯤ. ꯍꯥꯏꯗꯤ ꯐꯅ ꯏꯅꯥꯛ ꯈꯨꯟꯕ ꯅꯠꯇ꯭ꯔꯒꯅ ꯅꯤꯡꯊꯧꯗꯧꯅ ꯅꯨꯡꯉꯥꯏꯕ, ꯍꯥꯏꯗꯤ ꯁꯨꯝ ꯋꯥꯠꯇ ꯐꯥꯗꯕ ꯑꯗꯨꯃ ꯑꯣꯏꯔꯒꯁꯨ ꯃꯥꯅ ꯅꯨꯡꯁꯤꯕ ꯃꯤꯗꯨꯗ ꯂꯩꯇ꯭ꯔꯕꯗꯤ ꯃꯍꯥꯛꯀꯤ ꯈ꯭ꯋꯥꯏꯗꯒꯤ ꯂꯥꯏꯕꯛ ꯊꯤꯕꯅꯤ. ꯑꯗꯣ ꯈ꯭ꯋꯥꯏꯗꯒꯤ ꯀꯔꯤ ꯍꯥꯏꯅꯤ, ꯂꯥꯏꯕꯛ ꯊꯤꯕ ꯃꯤꯁꯛꯇꯣ ꯃꯍꯥꯛ ꯑꯣꯏꯗꯣꯏꯅꯤ. ꯃꯔꯝꯗꯤ ꯃꯍꯥꯛꯅ ꯅꯨꯡꯁꯤꯖꯕ ꯃꯤꯗꯣ ꯐꯪꯍꯧꯗ꯭ꯔꯦ, ꯑꯇꯣꯞꯄ ꯑꯃꯗ ꯌꯨꯝ ꯄꯥꯜꯂꯦ. ꯃꯃꯥ ꯃꯄꯥꯅ ꯍꯥꯏꯕꯗꯒꯤ ꯍꯣꯏ ꯑꯗꯨꯃꯥꯏꯅ ꯇꯧꯗꯅ ꯄꯥꯜꯂꯦ, ꯑꯗꯨꯕꯨ ꯃꯍꯥꯛꯀꯤ ꯅꯨꯡꯁꯤꯖꯕꯗꯨꯗꯤ ꯐꯪꯗ꯭ꯔꯦ. ꯃꯔꯝꯗꯤ ꯁꯤꯗ ꯂꯥꯛꯈꯤꯕꯁꯤ ꯅꯨꯡꯁꯤꯕꯒꯤꯗꯃꯛꯇꯅꯤꯅ. ꯅꯨꯡꯁꯤꯕꯗꯣ ꯐꯪꯉꯒ ꯑꯩꯈꯣꯏꯗ ꯄꯦꯟꯖꯕꯅꯦ. ꯍꯣꯏ ꯑꯩꯈꯣꯏ ꯂꯥꯏꯔꯕ ꯏꯃꯨꯡꯗ ꯑꯣꯏꯔꯕꯁꯨ ꯌꯥꯏ, ꯑꯗꯨꯕꯨ ꯃꯕꯥꯅꯤ ꯄꯨꯟꯅ ꯍꯣꯠꯅꯃꯤꯟꯅꯗꯅ ꯅꯣꯡꯃꯗꯤ ꯅꯨꯡꯉꯥꯏꯔꯛꯄ ꯌꯥꯏꯗꯅ. ꯑꯗꯨꯕꯨ ꯏꯅꯥꯛ ꯈꯨꯟꯕꯗ ꯂꯩ ꯍꯥꯏꯗꯨꯅꯁꯨ ꯍꯣꯏ ꯂꯩꯃꯤꯟꯅꯔꯒꯕꯨꯗꯤ ꯅꯨꯡꯁꯤꯅꯩ, ꯑꯗꯨ ꯑꯣꯏꯇꯥꯔꯒꯁꯨ ꯃꯍꯥꯛꯀꯤ ꯅꯨꯡꯁꯤꯕꯗꯨꯗꯤ ꯑꯇꯣꯞꯄ ꯑꯃꯅꯤꯗꯅ. ꯑꯗꯨꯅ ꯂꯩꯃꯤꯟꯅꯕꯒꯤ ꯁꯨꯝ ꯀꯣꯏꯅꯔꯛꯇꯕꯒꯤ ꯅꯨꯡꯁꯤꯅꯔꯛꯄꯅꯤ. ꯑꯗꯨꯕꯨ ꯑꯁꯦꯡꯕ ꯅꯨꯡꯁꯤꯕꯗꯨꯗꯤ ꯃꯍꯥꯛꯇꯤ ꯅꯠꯇꯦ. ꯑꯗꯨꯗꯨꯅ ꯈ꯭ꯋꯥꯏꯗꯒꯤ ꯂꯥꯏꯕꯛ ꯊꯤꯕ ꯃꯤꯗꯣ ꯃꯍꯥꯛ ꯑꯣꯏꯗꯣꯏꯅꯤ.